Hello everyone, welcome back to my another video. ꯃꯌꯥꯝ ꯄꯨꯝꯅꯃꯛꯄꯨ ꯇꯔꯥꯝꯅ ꯑꯣꯛꯆꯔꯤ꯫ ꯑꯗꯣ ꯉꯁꯤꯒꯤ ꯚꯤꯗꯤꯑꯣ ꯑꯁꯤꯗꯤ ꯑꯩ ꯀꯔꯤꯒꯤꯗꯃꯛꯇ ꯚꯤꯗꯤꯑꯣ ꯀꯨꯏꯅ ꯊꯥꯒꯠꯂꯛꯇꯕꯅꯣ ꯍꯥꯏꯕꯗꯨ, ꯑꯗꯨ ꯃꯔꯝꯗ ꯚꯤꯗꯤꯑꯣ ꯃꯇꯦꯛ ꯑꯃ ꯁꯦꯝꯖꯔꯒ ꯃꯌꯥꯝꯗ ꯈꯪꯍꯟꯖꯒꯦ ꯍꯥꯏꯗꯨꯅ ꯁꯦꯝꯖꯔꯛꯄꯅꯦ꯫ ꯑꯗꯣ ꯚꯤꯗꯤꯑꯣꯁꯦ ꯁ꯭ꯋꯥꯏꯗꯒꯤ ꯁ꯭ꯇꯥꯔꯠ ꯇꯧꯔꯁꯤꯀꯣ꯫ ꯉꯁꯤꯒꯤ ꯋꯦꯗꯔꯁꯤꯁꯨ ꯐꯩꯌꯦꯕꯀꯣ꯫ ꯉꯁꯤ ꯌꯥꯝꯅ ꯏꯪꯁꯨ ꯏꯪꯗꯕ, ꯑꯗꯨꯒ ꯌꯥꯝꯅ ꯁꯥꯁꯨ ꯁꯥꯗꯕ, ꯃꯤꯗꯜ ꯑꯗꯨꯋꯥꯏꯗ ꯑꯣꯏꯌꯦꯕꯀꯣ꯫ ꯃꯌꯥꯝꯒꯤ ꯂꯩꯐꯝ ꯑꯗꯨꯗ ꯉꯁꯤꯒꯤ ꯋꯦꯗꯔ ꯀꯃꯥꯏꯅ ꯇꯧꯕꯒꯦ ꯍꯥꯏꯕꯗꯣ ꯉꯁꯤ ꯀꯣꯃꯦꯟ ꯁꯦꯛꯁꯟꯗ ꯈꯔ ꯍꯥꯏꯕꯤꯔꯝꯃꯣ꯫ ꯑꯗꯨꯒ ꯑꯩ ꯀꯨꯏꯅ ꯊꯥꯒꯠꯂꯛꯇꯕꯒꯤ ꯃꯔꯝ ꯍꯥꯏꯔꯒꯗꯤ ꯑꯩ ꯏꯁꯥꯅ ꯉꯝꯃꯨꯗ꯭ꯔꯦꯕ꯫ ꯑꯩ ꯗꯦꯠ 27 ꯑꯗꯥꯏꯗꯒꯤ ꯀꯩꯅꯣ ꯇꯧꯔꯦꯕ, ꯏꯁꯥꯁꯦ ꯑꯔꯨꯝ ꯍꯧꯕ ꯑꯗꯨꯃꯥꯏꯅ ꯇꯧꯈꯠꯂꯛꯑꯦ꯫ ꯑꯔꯨꯝ ꯍꯧꯕ ꯇꯧꯈꯠꯂꯛꯄꯗꯒꯤ ꯑꯔꯨꯝ ꯍꯤꯗꯥꯛ ꯆꯥꯔꯦ, ꯑꯔꯨꯝ ꯍꯤꯗꯥꯛ ꯆꯥꯔꯁꯨ ꯐꯠꯇ꯭ꯔꯦ꯫ ꯑꯗꯨꯒ ꯆꯥꯕ ꯊꯛꯄ ꯑꯝꯐꯥꯎ ꯌꯥꯗ꯭ꯔꯦ꯫ ꯈꯤꯇꯪꯕꯨ ꯆꯥꯁꯜꯂꯕ ꯑꯣꯊꯣꯛꯄ, ꯆꯥꯕꯒ ꯑꯣꯕꯒ ꯇꯧꯕꯁꯦ ꯑꯗꯨꯝ ꯇꯧ ꯂꯩꯔꯕ꯫ ꯑꯗꯨꯅ ꯃꯌꯥꯝ ꯄꯥꯡꯒꯜ ꯁꯣꯟꯖꯜꯂꯛꯑꯦ, ꯑꯗꯨꯗꯒꯤ ꯈꯥꯡꯕ ꯉꯝꯃꯛꯇ꯭ꯔꯦꯕ ꯄꯨꯛꯁꯦ꯫ ꯑꯗꯨꯒ ꯍꯣꯁꯄꯤꯇꯥꯜꯗ ꯄꯨꯔꯦ꯫ ꯅꯣꯡꯉꯥꯜꯂꯒ ꯍꯣꯁꯄꯤꯇꯥꯜꯗ ꯏꯃꯥꯔꯖꯦꯟꯁꯤꯗ ꯆꯠꯂꯦ, ꯈꯥꯡꯕ ꯉꯝꯗꯅ꯫ ꯑꯗꯨꯒ ꯈꯤꯇꯪ ꯈꯤꯇꯪ ꯖꯣꯟꯗꯤꯁꯁꯨ ꯌꯥꯎꯔꯝ ꯃꯥꯜꯂꯦꯕ, ꯖꯣꯟꯗꯤꯁꯁꯦ ꯑꯩꯈꯣꯏꯅ ꯆꯦꯛ ꯇꯧꯍꯧꯗ꯭ꯔꯕ꯫ ꯑꯗꯨꯒꯤꯅꯤ ꯃꯌꯥꯝ, ꯑꯔꯨꯝꯕ ꯍꯧꯔꯛꯑꯗꯤ ꯑꯃꯨꯛ ꯖꯣꯟꯗꯤꯁꯇꯣ ꯌꯥꯎꯕ꯭ꯔꯥ ꯌꯥꯎꯗꯕ꯭ꯔꯥ ꯍꯥꯏꯕꯗꯣ ꯃꯌꯥꯝ ꯆꯦꯛ ꯇꯧꯕꯤꯍꯧꯀꯣ꯫ ꯑꯗꯨꯒ ꯑꯗꯨꯗꯒꯤ ꯍꯣꯁꯄꯤꯇꯥꯜꯗ ꯌꯧꯔ ꯃꯇꯨꯡꯗ ꯑꯩꯉꯣꯟꯗ ꯀꯩꯀꯩ ꯍꯤꯗꯥꯛ ꯀꯥꯞꯁꯤꯜꯂꯦ꯫ ꯍꯤꯗꯥꯛ ꯀꯥꯞꯁꯤꯜꯂꯒ ꯊꯝꯃꯦ꯫ ꯗꯥꯛꯇꯔ ꯂꯥꯛꯑꯒ ꯌꯦꯡꯉꯦ꯫ ꯌꯦꯡꯉꯒ ꯑꯩꯈꯣꯏꯒꯤ ꯑꯜꯇ꯭ꯔꯥꯁꯥꯎꯟ ꯇꯧꯔꯦ꯫ ꯑꯜꯇ꯭ꯔꯥꯁꯥꯎꯟ ꯇꯧꯔ ꯃꯇꯨꯡꯗ ꯂꯤꯚꯔꯗ ꯈꯤꯇꯪ ꯏꯐꯦꯛ ꯑꯣꯏꯕꯒꯤ ꯀꯩꯅꯣ ꯎꯕ ꯐꯪꯉꯦ ꯍꯥꯏꯗꯅ꯫ ꯑꯗꯨꯒꯤ ꯃꯌꯥꯝ, ꯑꯍꯥꯟꯕꯗ ꯑꯩꯈꯣꯏ ꯍꯥꯝ ꯍꯣꯁꯄꯤꯇꯥꯜꯗ ꯑꯦꯗꯃꯤꯠ ꯇꯧꯕꯅꯦꯕ꯫ ꯑꯦꯗꯃꯤꯠ ꯇꯧꯔ ꯃꯇꯨꯡꯗ ꯑꯜꯇ꯭ꯔꯥꯁꯥꯎꯟꯒꯤ ꯔꯤꯄꯣꯔꯠꯁꯤꯗ ꯂꯩꯖꯔꯦꯀꯣ꯫ ꯑꯗꯨꯒ ꯗꯥꯛꯇꯔꯅ ꯍꯥꯏꯔꯦ ꯀꯤ ꯑꯩꯈꯣꯏꯒꯤ ꯂꯤꯚꯔꯁꯦ ꯈꯤꯇꯪ ꯌꯥꯝ ꯊꯤꯅ ꯁꯣꯛꯑꯦ, ꯑꯗꯨꯒ ꯃꯇꯨꯡꯗ ꯁꯤꯒ ꯂꯥꯌꯦꯡꯕꯨꯗꯤ ꯉꯝꯒꯅꯤ, ꯑꯗꯣ ꯃꯇꯨꯡꯗ ꯑꯃꯨꯛ ꯍꯧꯔꯛꯄ ꯌꯥꯏ꯫ ꯑꯗꯨꯅ ꯑꯐꯕ ꯗꯥꯛꯇꯔꯗ ꯌꯦꯡꯍꯧꯔꯒꯗꯤ ꯌꯥꯝꯅ ꯐꯅꯤ ꯍꯥꯏꯗꯨꯅ ꯑꯃꯨꯛ ꯑꯩꯈꯣꯏꯗ ꯔꯤꯐꯔ ꯇꯧꯔꯦꯕꯀꯣ꯫ ꯑꯗꯨ ꯍꯥꯏꯔꯛꯄ ꯃꯇꯨꯡꯗ ꯑꯩꯈꯣꯏꯒꯤ ꯇꯦꯟꯁꯟ ꯉꯥꯛꯇ ꯑꯣꯏꯅꯔꯦꯕꯀꯣ, ꯑꯩꯈꯣꯏ ꯀꯩꯗꯧꯅꯤ ꯍꯥꯏꯅ꯫ ꯑꯗꯨꯗꯒꯤ ꯑꯩꯈꯣꯏ ꯀꯀꯥ ꯑꯃ ꯂꯩꯌꯦꯕ ꯒꯨꯍꯥꯇꯤꯗ, ꯑꯩꯈꯣꯏ ꯀꯀꯥ ꯌꯥꯏꯃꯗꯣ, ꯑꯗꯣ ꯒꯨꯍꯥꯇꯤꯗ ꯂꯩꯕꯗꯨꯒ ꯃꯉꯣꯟꯗꯁꯨ ꯇꯥꯟꯅꯔꯦ꯫ ꯑꯗꯣ ꯃꯣꯏꯅ ꯍꯥꯏꯔꯦ, ꯑꯗꯨꯃꯥꯏꯅ ꯍꯥꯏꯔꯒꯗꯤ ꯍꯧꯖꯤꯛ ꯉꯁꯤ ꯌꯥꯔꯒꯗꯤ ꯉꯁꯤ ꯑꯗꯨꯝ ꯄꯨ ꯂꯥꯛꯑꯣ, ꯒꯨꯍꯥꯇꯤꯗ ꯑꯣꯏꯅ ꯌꯦꯡꯍꯜꯂꯁꯦ, ꯑꯗꯨꯒ ꯃꯊꯪ ꯇꯥꯔꯛꯄꯗ ꯀꯩꯀꯩ ꯇꯧꯕꯅꯣ ꯍꯥꯏꯕꯗꯣ ꯑꯗꯨꯝ ꯑꯩꯈꯣꯏ ꯌꯦꯡꯃꯤꯟꯅꯔꯒ ꯂꯣꯏꯔꯦ ꯍꯥꯏꯅ꯫ ꯑꯗꯨꯒ ꯗꯥꯏꯔꯦꯛ ꯑꯩꯈꯣꯏ ꯒꯨꯍꯥꯇꯤꯗ ꯄꯨꯁꯤꯟꯂꯝꯃꯦ ꯂꯣꯒꯦ ꯂꯣꯒꯦ꯫ ꯑꯩꯈꯣꯏꯒꯤ ꯌꯨꯝꯗ ꯑꯦꯛꯕꯔ ꯂꯥꯛꯑꯝꯃꯦ꯫ ꯌꯨꯝꯗ ꯂꯥꯛꯑꯒ ꯑꯃꯨꯛ ꯖꯣꯟꯗꯤꯁ ꯌꯥꯎꯔꯕꯅꯤꯅ ꯖꯣꯟꯗꯤꯁꯇꯣ ꯑꯔꯤꯕꯁꯦ ꯑꯗꯨ ꯅꯨꯃꯤꯠꯇꯨꯗ ꯑꯩꯈꯣꯏꯒꯤ ꯃꯥꯏꯕ ꯍꯥꯏꯒꯗ꯭ꯔꯥ, ꯃꯥꯏꯕ ꯃꯥꯏꯕꯤ, ꯖꯣꯟꯗꯤꯁ ꯖꯔꯤꯕ ꯍꯩꯕ ꯃꯥꯏꯕ ꯃꯥꯏꯕꯤꯁꯤꯡꯗꯣ ꯑꯅꯤ ꯑꯍꯨꯝ ꯑꯃꯨꯛꯇ ꯂꯥꯛꯑꯒ ꯖꯔꯤꯔꯦꯕꯀꯣ꯫ ꯑꯩꯈꯣꯏ ꯅꯪꯍꯧꯔꯔꯣꯏ ꯇꯥꯏꯞꯇ꯫ ꯑꯩꯈꯣꯏꯒꯤ ꯑꯃꯨꯛ ꯂꯣꯒꯦ ꯂꯣꯒꯦ ꯑꯃꯨꯛ ꯒꯨꯍꯥꯇꯤꯗ ꯄꯨꯗꯣꯏꯃꯤꯅꯅꯦ꯫ ꯑꯗꯨꯒꯤ ꯖꯔꯤꯕ ꯀꯔꯤ ꯀꯥ ꯂꯣꯏꯔꯒ ꯑꯩꯈꯣꯏꯒꯤ ꯂꯣꯒꯦ ꯂꯣꯒꯦ ꯒꯥꯔꯤ ꯚꯔꯥ ꯑꯃ ꯇꯧꯍꯜꯂꯒ ꯑꯩꯈꯣꯏ ꯃꯤ ꯃꯔꯤ, ꯀꯀꯥꯒ ꯃꯃꯥꯒ ꯑꯩꯒ ꯅꯤꯔꯨꯄꯃꯥꯒ ꯆꯠꯂꯦꯕ ꯒꯨꯍꯥꯇꯤ ꯇꯥꯟꯅ꯫ ꯑꯗꯨꯒ ꯒꯨꯍꯥꯇꯤꯗ ꯄꯨꯔꯒ ꯍꯣꯁꯄꯤꯇꯥꯜ ꯗꯥꯏꯔꯦꯛ ꯊꯧꯖꯤꯜꯍꯜꯂꯦ꯫ ꯑꯗꯨꯒ ꯏꯃꯥꯔꯖꯦꯟꯁꯤ ꯔꯨꯝꯗ ꯗꯥꯏꯔꯦꯛ ꯑꯩ ꯄꯨꯁꯜꯂꯦꯕꯀꯣ꯫ ꯑꯩꯗꯨꯒ ꯐꯖꯅ ꯆꯠꯄꯁꯨ, ꯃꯥꯅꯦ, ꯃꯤ ꯑꯃ ꯁꯝꯃꯒꯗꯤ ꯆꯠꯄꯗꯤ ꯉꯝꯃꯤ, ꯑꯗꯣ ꯃꯤ ꯁꯝꯗ꯭ꯔꯒꯗꯤ ꯋꯥꯏꯑꯦꯕ ꯑꯗꯨ ꯃꯇꯝꯗꯨꯗ꯫ ꯑꯗꯨꯅ ꯏꯃꯥꯔꯖꯦꯟꯁꯤꯗ ꯄꯨꯁꯜꯍꯜꯂꯦ꯫ ꯏꯃꯥꯔꯖꯦꯟꯁꯤꯗ ꯄꯨꯁꯜꯂ ꯃꯇꯨꯡꯗ ꯃꯣꯏ ꯏ ꯇꯦꯁ ꯀꯔꯤ ꯀꯔꯥ ꯃꯌꯥꯝ ꯇꯧꯔꯦ꯫ ꯑꯗꯣ ꯗꯥꯛꯇꯔꯗꯤ ꯂꯩꯔꯝꯗ꯭ꯔꯦꯕ꯫ ꯀꯩꯒꯤꯅꯣ ꯍꯥꯏꯕꯗ ꯉꯁꯤ ꯑꯩꯈꯣꯏ ꯆꯠꯄꯗ ꯄꯨꯡ 10, 10:30ꯔꯣꯝ ꯇꯥꯔꯦ꯫ ꯑꯗꯨꯒ ꯃꯣꯏꯅ ꯍꯥꯏꯔꯦ ꯀꯤ ꯉꯁꯤ ꯑꯦꯗꯃꯤꯠ ꯇꯧꯗ ꯌꯥꯔꯣꯏ, ꯑꯦꯗꯃꯤꯠ ꯇꯧꯔ ꯃꯇꯨꯡꯗ ꯍꯌꯦꯡ ꯗꯥꯛꯇꯔ ꯂꯥꯛꯑꯒ ꯌꯦꯡꯍꯟꯗꯣꯏꯅꯤ꯫ ꯑꯗꯨꯅ ꯗꯥꯛꯇꯔꯒ ꯇꯥꯟꯅꯔꯦ, ꯗꯥꯛꯇꯔ ꯍꯌꯦꯡ ꯂꯥꯛꯀꯅꯤ, ꯑꯗꯨꯒ ꯐꯖꯅ ꯇ꯭ꯔꯤꯠꯃꯦꯟꯗꯣ ꯆꯠꯊꯗꯣꯏꯅꯦ ꯍꯥꯏꯅ ꯑꯗꯨꯃꯥꯏꯅ ꯑꯩꯈꯣꯏꯗ ꯍꯥꯏꯔꯦꯕ꯫ ꯑꯗꯨꯅ ꯑꯩꯈꯣꯏ ꯇ꯭ꯔꯤꯠꯃꯦꯟ ꯐꯖꯅ ꯆꯠꯊꯅꯕꯒꯤꯗꯃꯛꯇ ꯑꯩꯈꯣꯏ ꯑꯦꯗꯃꯤꯠ ꯇꯧꯔꯦ꯫ ꯅꯣꯡꯉꯥꯜꯂꯒ ꯑꯃꯨꯛ ꯗꯥꯛꯇꯔ ꯂꯥꯛꯑꯦ꯫ ꯗꯥꯛꯇꯔ ꯂꯥꯛꯑꯒ ꯑꯍꯥꯟꯕ ꯍꯪꯕ ꯀꯣꯏꯁꯟꯁꯦ, "ꯅꯪ ꯌꯨ ꯊꯛꯄ꯭ꯔꯥ?" ꯁꯤꯅꯦꯕꯀꯣ꯫ "ꯅꯪ ꯌꯨ ꯊꯛꯄ꯭ꯔꯥ, ꯅꯤꯁꯥ ꯆꯥꯕ꯭ꯔꯥ?" ꯁꯤ ꯍꯪꯉꯦ꯫ ꯑꯩꯅ "ꯅꯤꯁꯥ ꯆꯥꯗꯦ, ꯌꯨ ꯊꯛꯇꯦ" ꯍꯥꯏꯕꯗꯨꯗꯒꯤ ꯃꯣꯏꯁꯨ ꯈꯜꯂꯦ, "ꯑꯗꯨꯗꯤ ꯀꯔꯤꯒꯤꯗꯃꯛꯇ ꯑꯣꯏꯔꯤꯅꯣ ꯂꯤꯚꯔꯁꯦ ꯑꯁꯨꯛ ꯌꯥꯝ ꯀꯟꯅ ꯁꯣꯛꯎꯔꯤꯁꯦ?" ꯑꯗꯨꯒ ꯑꯃꯒ ꯍꯪꯉꯤ, "ꯅꯪ ꯀꯔꯥꯏ ꯀꯔꯥꯏꯗ ꯀꯣꯏꯕ ꯆꯠꯂꯨꯕ꯭ꯔꯥ?" ꯆꯥꯕꯗꯩꯁꯨ ꯇꯧꯋꯤꯅꯦ ꯑꯁꯤ ꯂꯥꯏꯅꯥꯁꯦ, ꯍꯦꯄꯥꯇꯥꯏꯇꯤꯁ A ꯍꯥꯏꯕ꯭ꯔꯥ ꯀꯩꯅꯣ, ꯑꯗꯨꯗꯣ ꯑꯣꯏꯔꯨꯔꯦꯕꯀꯣ꯫ ꯑꯣꯏꯔꯨꯔꯒ ꯑꯃꯨꯛ ꯑꯩꯈꯣꯏ ꯗꯥꯛꯇꯔꯅ ꯑꯃꯨꯛ ꯐꯍꯟꯕ ꯉꯝꯈ꯭ꯔꯦꯕ, ꯑꯩꯈꯣꯏ ꯑꯣꯏꯔꯛꯄꯒ ꯌꯦꯡꯍꯜꯍꯧꯕꯅꯤꯅꯅꯦ꯫ ꯑꯗꯨꯒ ꯀꯩꯅꯣ, ꯃꯥꯅ ꯍꯥꯏꯕꯗ ꯏꯁꯤꯡꯗꯒꯤ ꯊꯣꯛꯄ ꯂꯥꯏꯅꯥꯅꯤ ꯍꯥꯏ꯫ ꯑꯗꯣ ꯏꯁꯤꯡ, ꯀꯃꯥꯏꯅ ꯀꯣꯏ ꯆꯠꯂꯨꯕ꯭ꯔꯥ ꯁꯤꯅꯦꯕ ꯃꯥ ꯍꯪꯉꯤꯗꯣ, ꯀꯔꯤ ꯀꯔꯤ ꯆꯥꯔꯛꯀꯦ ꯈꯣꯠꯂꯤ꯫ ꯑꯗꯨꯅꯤ ꯑꯩꯅ ꯁꯤꯂꯣꯡ ꯆꯠꯂꯨꯏ ꯍꯥꯏꯕꯅꯦꯕ꯫ ꯑꯗꯣ ꯑꯩ ꯏꯁꯥꯁꯤꯒ ꯆꯥꯟꯅꯗꯅ ꯇꯧꯔꯤꯔꯥ ꯑꯗꯨꯗꯤ ꯈꯪꯗ꯭ꯔꯦ꯫ ꯑꯩꯈꯣꯏ ꯃꯃꯥꯒ ꯑꯩꯒꯤ ꯅꯨꯄꯤꯒꯁꯨ ꯆꯠꯂꯨꯕꯅꯤ, ꯑꯗꯣ ꯃꯕꯥꯅꯤꯗꯤ ꯀꯩꯁꯨꯝ ꯇꯧꯗꯦ꯫ ꯑꯗꯨꯒ ꯃꯣꯏ ꯍꯪꯉꯛꯏ, ꯖꯣꯟꯗꯤꯁ ꯇꯧꯕꯁꯤꯒꯤ ꯑꯩꯈꯣꯏꯒꯤ ꯖꯨꯔꯤ ꯒꯨꯇꯤ ꯀꯔꯤ ꯀꯔꯤ ꯑꯩꯈꯣꯏꯒꯤ ꯈꯨꯟꯗ ꯁꯦꯝꯕ ꯍꯤꯗꯥꯛ ꯀꯩꯀꯥ ꯆꯥꯔꯨꯕ꯭ꯔꯥ ꯍꯥꯏꯅ꯫ ꯑꯩꯈꯣꯏꯅ ꯆꯥꯗꯦ ꯍꯥꯏ, ꯃꯥꯅꯗꯤ ꯆꯥꯏ, ꯀꯩꯅꯣꯝ ꯆꯥꯔꯝꯒꯅꯤ ꯍꯥꯏꯅ ꯍꯥꯏ꯫ ꯑꯗꯒꯤ ꯑꯩꯈꯣꯏꯅ ꯂꯥꯁꯇ ꯍꯥꯏꯔꯦ, ꯀꯔꯤ, ꯑꯔꯨꯝ ꯍꯧꯕꯗꯨꯒ ꯑꯩꯈꯣꯏ ꯒꯨꯇꯤ ꯂꯣꯜꯂ ꯈꯤꯇꯪ ꯊꯛꯎꯏ꯫ ꯑꯣ, ꯑꯣ ꯍꯥꯏ꯫ ꯑꯗꯨꯒꯤ ꯑꯇꯩꯗꯤ ꯑꯇꯣꯞꯄ ꯀꯩ ꯆꯥꯏ? ꯑꯩꯈꯣꯏꯅ ꯑꯇꯣꯞꯄ ꯀꯩꯝ ꯆꯥꯗꯦ ꯍꯥꯏꯅ ꯍꯥꯏꯔꯦ, ꯑꯗꯨꯁꯨ ꯃꯥ ꯊꯥꯖꯗꯦ꯫ ꯑꯗꯨꯗꯒꯤ ꯃꯣꯏ ꯑꯃꯨꯛ ꯍꯥꯏꯔꯦ, ꯑꯩꯒꯤ ꯌꯨꯡꯁꯦ ꯃꯥꯅꯦ ꯂꯤꯛꯅ ꯍꯥꯟꯕ ꯍꯥꯏꯇꯥꯔꯦ, ꯈꯤꯇꯪ ꯈꯤꯇꯪꯗ ꯍꯥꯟꯕ, ꯌꯥꯝꯅ ꯅꯣꯔꯃꯦꯜ ꯑꯣꯏꯗ꯭ꯔꯦꯕꯀꯣ꯫ ꯑꯗꯨꯒꯤꯁꯨ ꯑꯃꯨꯛ ꯀꯤꯗꯅꯤꯒꯤꯗꯨ ꯑꯃꯨꯛ ꯆꯦꯛ ꯇꯧꯔꯦ꯫ ꯀꯤꯗꯅꯤꯗꯨꯁꯨ ꯑꯃꯨꯛ ꯃꯣꯏꯅ ꯑꯃꯨꯛ ꯀꯩꯅꯣꯝ, ꯀꯤꯗꯅꯤꯗꯨ ꯀꯩꯅꯣꯝ ꯀꯨꯞꯄꯒ ꯂꯩꯕ ꯑꯗꯨꯃꯥꯏꯅ ꯇꯧꯔꯦ ꯍꯥꯏ꯫ ꯀꯤꯗꯅꯤꯗꯣ ꯐꯖꯅ ꯊꯕꯛ ꯇꯧꯕ ꯉꯝꯗꯕ ꯑꯗꯨꯃꯥꯏꯅ ꯁꯣꯛꯆꯜꯂꯦ꯫ ꯑꯗꯨꯅ ꯃꯌꯥꯝ ꯑꯩꯈꯣꯏꯒꯤ ꯗꯥꯏꯂꯤꯁꯤꯁ ꯍꯥꯏꯕꯗꯣ, ꯑꯩ ꯐꯣꯇꯣ ꯑꯃ ꯌꯦꯡꯍꯜꯂꯝꯒꯦꯀꯣ꯫ ꯁꯨꯃꯥꯏꯅ ꯃꯦꯆꯤꯟꯗ ꯇꯧꯔꯒ ꯑꯩꯈꯣꯏꯒꯤ ꯀꯤꯗꯅꯤꯅ ꯁꯦꯡꯗꯣꯛꯄ ꯉꯝꯗꯕ ꯄꯣꯠꯁꯤꯡꯗꯣ ꯃꯦꯆꯤꯟꯒꯤ ꯀꯩꯅꯣ ꯃꯇꯦꯡꯗꯒꯤ ꯁꯦꯡꯗꯣꯛꯍꯜꯂꯒ ꯑꯃꯨꯛ ꯏꯁꯤꯡꯗꯣ ꯂꯧꯊꯣꯛꯄꯩꯅꯦꯕ꯫ ꯑꯗꯨꯒꯨꯝꯕ ꯗꯥꯏꯂꯤꯁꯤꯁꯁꯤꯁꯨ ꯇꯧꯔꯦ꯫ ꯃꯔꯤ ꯃꯉꯥꯔꯛ ꯇꯧꯔꯦ꯫ ꯑꯗꯨꯗꯒꯤ ꯃꯣꯏ ꯑꯃꯨꯛ ꯗꯥꯏꯂꯤꯁꯤꯁ ꯇꯧꯗ꯭ꯔꯤꯉꯩꯗ ꯑꯩꯈꯣꯏꯒꯤ ꯇꯦꯁꯁꯤꯡꯁꯦ ꯃꯈꯜ ꯃꯈꯜꯅꯦ ꯑꯩꯉꯣꯟꯗ ꯇꯧꯔꯤ ꯇꯦꯁꯁꯤꯡꯁꯦ꯫ ꯑꯩꯅ ꯄꯨꯟꯁꯤꯒꯤ ꯆꯪꯗ꯭ꯔꯤꯕ ꯃꯐꯝ, ꯇꯧꯗ꯭ꯔꯤꯕ ꯇꯦꯁ ꯀꯌꯥ ꯑꯃꯅꯤ ꯇꯧꯔꯤꯁꯦ꯫ ꯃꯃꯤꯡ ꯑꯣꯏꯅ ꯄꯜꯂꯕꯗ ꯑꯦꯟꯗꯣꯁꯀꯣꯄꯤ, ꯑꯦꯛꯁꯔꯦ, ꯑꯜꯇ꯭ꯔꯥꯁꯥꯎꯟ, ꯑꯗꯨꯗꯒꯤ ꯑꯁꯤꯒꯨꯝꯕ ꯇꯦꯁꯁꯤꯡꯁꯦ ꯑꯩ ꯍꯥꯟꯅ ꯇꯧꯗ꯭ꯔꯤꯑꯕꯀꯣ꯫ ꯑꯗꯣ ꯍꯟꯗꯛꯀꯤ ꯑꯅꯥꯕꯁꯤꯒꯗꯤ ꯂꯣꯏ ꯄꯨꯝꯅꯃꯛ ꯁꯨꯔꯦ꯫ ꯑꯗꯨꯒ ꯅꯨꯃꯤꯠ ꯅꯤꯅꯤꯔꯣꯝ ꯂꯩꯔꯒ ꯑꯣꯅꯤꯡꯕꯁꯦ ꯈꯔ ꯈꯔ ꯐꯔꯛꯑꯦꯕꯀꯣ, ꯃꯣꯏꯅ ꯍꯤꯗꯥꯛ ꯀꯩꯀꯥ ꯊꯥꯕꯗꯒꯤ꯫ ꯑꯗꯨꯗꯒꯤ ꯃꯣꯏꯅ ꯄꯤꯕ ꯆꯥꯛ ꯌꯦꯟꯁꯥꯡ ꯆꯥꯗ ꯌꯥꯔꯣꯏ ꯍꯥꯏꯁꯤꯅꯤ ꯃꯣꯏꯅ ꯍꯥꯏꯕ꯫ ꯆꯥꯛ ꯌꯦꯟꯁꯥꯡ, ꯀ꯭ꯔꯤꯌꯦꯇꯤꯅꯤꯟꯗꯣ ꯑꯩꯈꯣꯏꯒꯤ ꯀꯤꯗꯅꯤꯒꯤ ꯀꯩꯅꯣ, ꯀ꯭ꯔꯤꯌꯦꯇꯤꯅꯤꯟ ꯍꯥꯏꯕ ꯄꯣꯠ ꯑꯃ ꯂꯩ ꯃꯥꯅ꯫ ꯑꯗꯣ ꯀ꯭ꯔꯤꯌꯦꯇꯤꯅꯤꯟꯒꯤ ꯃꯥꯒꯤ ꯚꯦꯂꯨꯗꯣ ꯐꯥꯔꯁꯇꯗꯤ, ꯑꯍꯥꯟꯕꯗꯩ ꯄꯨꯕꯗꯗꯤ 6 ꯄꯣꯏꯟ ꯀꯌꯥꯅꯣꯝ ꯂꯩꯔꯝꯃꯦꯕꯀꯣ꯫ ꯃꯣꯏ ꯑꯥꯗ ꯌꯧꯕꯒ ꯑꯃꯨꯛ ꯈꯔ ꯈꯔ ꯍꯦꯟꯒꯠꯈꯤꯕꯩ ꯋꯥꯔꯤꯅꯤ, 12 ꯄꯣꯏꯟ ꯌꯧꯕꯩ ꯋꯥꯔꯤꯅꯤ꯫ 12 ꯄꯣꯏꯟ ꯌꯧꯕꯁꯤꯒꯅꯦ ꯃꯣꯏꯅ ꯗꯥꯏꯂꯤꯁꯤꯁ ꯇꯧꯗ ꯌꯥꯔꯣꯏ ꯍꯥꯏꯅ ꯍꯥꯏꯔꯛꯏꯁꯦ꯫ ꯗꯥꯏꯂꯤꯁꯤꯁ ꯃꯉꯥ ꯇꯔꯨꯛꯂꯛ ꯇꯧꯔꯦ, ꯑꯗꯨꯒ ꯌꯨꯡꯁꯦ ꯅꯣꯔꯃꯦꯜ ꯑꯣꯏꯔꯛꯑꯦꯕꯀꯣ꯫ ꯂꯤꯇꯔ 1, 1.5ꯔꯣꯝ ꯍꯥꯜꯂꯦ꯫ ꯑꯗꯨꯒ ꯑꯩꯗꯤ ꯀ꯭ꯔꯤꯌꯦꯇꯤꯅꯤꯟꯗꯨꯁꯨ 2.6ꯇ ꯑꯃꯨꯛ ꯂꯥꯛꯎꯔꯦ ꯍꯟꯊꯅ꯫ ꯑꯗꯨꯗꯒꯤ 2.6 ꯂꯥꯛꯄꯗꯨꯒ ꯗꯥꯛꯇꯔꯅ ꯍꯥꯏꯔꯦ, "ꯅꯪꯒꯤꯁꯦ ꯗꯥꯏꯂꯤꯁꯤꯁ ꯑꯇꯩ ꯇꯧꯗ꯭ꯔꯁꯨ ꯌꯥꯔꯅꯤ, ꯍꯤꯗꯥꯛ ꯈꯔ ꯄꯤꯒꯦ, ꯍꯤꯗꯥꯛꯁꯦ ꯈꯔ ꯆꯥꯔꯒ ꯌꯦꯡꯉꯨꯔꯣ" ꯍꯥꯏꯅ꯫ ꯑꯗꯒꯤ ꯑꯩꯈꯣꯏꯁꯨ ꯗꯤꯁꯆꯥꯔꯖ ꯂꯧꯔꯦ꯫ ꯗꯤꯁꯆꯥꯔꯖ ꯂꯧꯔ ꯃꯇꯨꯡꯗ ꯑꯩ ꯒꯨꯍꯥꯇꯤꯗ ꯑꯗꯨꯝ ꯂꯩꯌꯦꯕꯀꯣ, ꯀꯀꯥ ꯌꯨꯝꯗ꯫ ꯗꯦꯠ 21 ꯐꯥꯎ ꯂꯩꯔꯝꯃꯦ꯫ ꯑꯗꯨꯒ ꯗꯦꯠ 21 ꯐꯥꯎ ꯂꯩꯔꯒ, ꯑꯗꯨꯗꯒꯤ ꯗꯥꯏꯂꯤꯁꯤꯁ ꯇꯧꯔꯔꯣꯏ, ꯑꯗꯨꯗꯒꯤ ꯍꯤꯗꯥꯛ ꯈꯔ ꯄꯤꯔꯒꯅ ꯍꯥꯏꯕꯗꯨꯒ ꯑꯩ ꯍꯣꯖꯥꯏꯗ ꯂꯥꯛꯑꯦ꯫ ꯍꯣꯖꯥꯏꯗ ꯂꯥꯛꯑ ꯃꯇꯨꯡꯗ ꯑꯃꯨꯛ ꯆꯦꯛꯑꯞ ꯀꯧꯔꯦ, ꯅꯨꯃꯤꯠ 5ꯅꯤ ꯃꯇꯨꯡꯗ ꯂꯥꯛꯑꯣ ꯍꯥꯏꯅ꯫ ꯑꯗꯨꯒꯤ ꯃꯇꯨꯡꯗ ꯑꯩꯈꯣꯏ ꯀꯩꯅꯣ ꯆꯠꯂꯦꯕ, ꯆꯦꯛꯑꯞ ꯆꯠꯂꯨꯔꯦ꯫ ꯆꯦꯛꯑꯞ ꯆꯠꯂꯨꯔ ꯃꯇꯨꯡꯗ ꯑꯩꯈꯣꯏꯒꯤ LFT ꯍꯥꯏꯔ ꯀꯩꯅꯣ ꯇꯦꯁ ꯑꯃ ꯇꯧꯋꯦꯕꯀꯣ, ꯕ꯭ꯂꯗ ꯇꯦꯁ ꯑꯃ꯫ ꯑꯗꯨꯗ ꯂꯣꯏ ꯌꯥꯎꯔꯦ ꯍꯥꯏ, ꯂꯤꯚꯔꯒꯤ, ꯀꯤꯗꯅꯤꯒꯤ ꯇꯦꯁ ꯄꯨꯝꯅꯃꯛꯀꯤꯀꯣ ꯌꯥꯎꯔꯦ ꯍꯥꯏ꯫ ꯑꯗꯨꯒ ꯅꯣꯔꯃꯦꯜ ꯂꯥꯛꯑꯦꯕ ꯑꯩꯈꯣꯏ ꯀꯤꯗꯅꯤꯒꯤꯁꯦ꯫ ꯑꯗꯨ ꯀꯤꯗꯅꯤꯒꯤꯁꯦ ꯅꯣꯔꯃꯦꯜ ꯂꯥꯛꯑ ꯃꯇꯨꯡꯗ ꯃꯣꯏꯅ ꯍꯥꯏꯔꯦ, ꯀꯔꯤꯒꯤ ꯀꯤꯗꯅꯤꯒꯤ ꯍꯤꯗꯥꯛꯁꯦ ꯆꯥꯗ꯭ꯔꯁꯨ ꯌꯥꯔꯅꯤ, ꯅꯣꯔꯃꯦꯜ ꯂꯥꯛꯑꯕꯅꯤꯅ꯫ ꯑꯗꯣ ꯂꯤꯚꯔꯒꯤ ꯄꯣꯠ ꯆꯩ ꯑꯅꯤꯈꯛꯇꯤ ꯈꯤꯇꯪ ꯍꯦꯟꯅ ꯂꯩ, ꯑꯗꯣ ꯑꯗꯨꯒꯤꯗꯃꯛꯇ ꯊꯥ 2-3ꯈꯛ ꯍꯤꯗꯥꯛ ꯑꯅꯤꯈꯛ ꯄꯤꯒꯦ, ꯁꯤ ꯊꯥ 2-3ꯈꯛ ꯆꯥꯔꯒ ꯊꯥ ꯑꯃ ꯃꯇꯨꯡꯗ ꯂꯥꯛꯑꯣ ꯍꯥꯏꯅ ꯑꯃꯨꯛꯇꯒ꯫ ꯑꯗꯨꯒꯤ ꯍꯧꯖꯤꯛ ꯌꯨꯝꯗ ꯂꯥꯛꯑꯒ ꯑꯗꯨ ꯍꯤꯗꯥꯛꯇꯣ ꯆꯥꯔꯤ꯫ ꯑꯗꯨꯒ ꯃꯌꯥꯝ ꯍꯧꯖꯤꯛꯇꯤ ꯄꯨꯔꯥ 99%ꯗꯤ ꯐꯔꯦ ꯍꯥꯏꯕ ꯌꯥꯔꯦ꯫ ꯑꯗꯨꯅ ꯃꯌꯥꯝꯗ ꯚꯤꯗꯤꯑꯣ ꯃꯆꯦꯠ ꯑꯃ ꯁꯦꯝꯃꯒ ꯀꯔꯤ ꯇꯧꯔꯨꯕꯅꯣ, ꯑꯩꯅ ꯚꯤꯗꯤꯑꯣ ꯁꯦꯝꯃꯛꯇꯕꯁꯦ ꯀꯔꯤꯒꯤꯗꯃꯛꯇ ꯁꯦꯝꯃꯛꯇꯕꯅꯣ ꯍꯥꯏꯗꯣ ꯃꯌꯥꯝꯗ ꯈꯪꯍꯟꯅꯤꯡꯗꯅ ꯚꯤꯗꯤꯑꯣ ꯃꯇꯦꯛ ꯑꯃ ꯁꯦꯝꯖꯔꯛꯄꯅꯦ꯫ ꯑꯗꯣ ꯁ꯭ꯋꯥꯏꯗ ꯂꯣꯏꯁꯤꯟꯖꯔꯒꯦ꯫ ꯑꯗꯣ ꯃꯊꯪ ꯚꯤꯗꯤꯑꯣꯗ ꯑꯃꯨꯛ ꯎꯅꯔꯁꯦ꯫